ꯃꯌꯥꯝ ꯆꯍꯤ ꯑꯅꯧꯕ ꯂꯥꯛꯄꯁꯤꯗ ꯑꯩꯈꯣꯏꯒꯤ ꯌꯨꯝꯗ ꯀꯔꯝꯕ ꯄꯣꯠ ꯆꯩ ꯊꯝꯃꯒ ꯀꯥꯟꯅꯒꯗꯒꯦ ꯍꯥꯏꯗꯤ ꯑꯃꯨꯛ ꯍꯦꯟꯅ ꯑꯐꯕ ꯂꯥꯛꯀꯗꯒꯦ ꯍꯥꯏꯕꯗꯣ ꯑꯗꯨꯒꯤ ꯃꯇꯥꯡꯗꯅꯤꯀꯣ ꯚꯤꯗꯤꯑꯣꯁꯦ ꯈ꯭ꯋꯥꯏ ꯐꯥꯔꯁꯇꯀꯣ ꯍꯥꯏꯗꯤ ꯒꯣꯝꯇꯤ ꯆꯀ꯭ꯔ ꯍꯥꯏꯅ ꯇꯥꯕꯤꯔꯝꯃꯅꯤꯀꯣ ꯍꯥꯏꯗꯤ ꯁꯤꯖꯤꯟꯅꯕꯁꯨ ꯌꯥꯎꯕꯅꯦ ꯃꯤ ꯑꯗꯨꯝ ꯈꯔ ꯑꯍꯟꯉꯩ ꯈꯔ ꯐꯖꯅ ꯌꯥꯝꯅ ꯈꯪꯕꯉꯩꯗꯤ ꯃꯣꯏꯗꯤ ꯈꯪꯕꯅꯤꯀോ ꯑꯗꯣ ꯈꯪꯗ꯭ꯔꯒꯁꯨ ꯍꯥꯏꯐꯦꯠꯇꯪꯀꯣ ꯃꯃꯤꯡꯁꯦ ꯁꯤꯗ ꯂꯩꯔꯦꯀꯣ ꯒꯣꯝꯇꯤ ꯆꯀ꯭ꯔ ꯈ꯭ꯋꯥꯏ ꯐꯥꯔꯁꯇꯀꯣ ꯒꯣꯝꯇꯤ ꯆꯀ꯭ꯔꯁꯦ ꯌꯨꯝꯒꯨꯝꯕ ꯁꯥꯕ ꯈꯣꯠꯄ ꯂꯩꯔꯒꯗꯤꯀꯣ ꯍꯥꯏꯗꯤ 11 ꯈꯛꯇꯪ ꯈꯪꯕ꯭ꯔꯥ ꯑꯩꯈꯣꯏꯅ ꯑꯩꯒꯤ ꯌꯨꯝꯗꯨꯒꯤ ꯐꯥꯎꯟꯗꯦꯁꯟꯒꯨꯝꯕ ꯀꯩꯅꯣꯒꯨꯝꯕꯗꯣ ꯍꯥꯞꯄꯤꯈꯤꯕ ꯍꯥꯏꯇꯥꯔꯦꯀꯣ ꯑꯗꯨꯁꯨ ꯌꯥꯝ ꯐꯩꯀꯣ ꯌꯨꯝꯒꯨꯝꯕ ꯁꯥꯕ ꯈꯣꯠꯄꯒꯤ ꯄ꯭ꯂꯥꯅꯤꯡ ꯂꯩꯔꯒꯗꯤ ꯑꯗꯨꯒ ꯑꯃꯅ ꯀꯃꯥꯏꯅ ꯇꯧꯒꯦꯗ ꯍꯥꯏꯗꯤ ꯌꯨꯝ ꯑꯣꯜꯔꯦꯗꯤ ꯁꯥꯔꯒ ꯂꯩꯔꯦ ꯑꯩꯈꯣꯏꯒꯤꯀꯣ ꯑꯗꯨ ꯇꯥꯔꯒꯗꯤ ꯉꯁꯥꯏꯒꯤ 13ꯁꯦꯀꯣ ꯉꯁꯥꯏꯒꯤ ꯒꯣꯝꯇꯤ ꯆꯀ꯭ꯔ 13ꯁꯦ ꯑꯩꯒꯤ ꯑꯩꯈꯣꯏꯒꯤ ꯀꯩꯅꯣꯁꯦ ꯃꯈꯥꯔꯣꯝ ꯊꯪꯕ ꯁꯥꯏꯠꯁꯦꯀꯣ ꯌꯨꯝꯒꯤ ꯃꯈꯥꯔꯣꯝꯗ ꯍꯥꯏꯗꯤ ꯂꯥꯏꯟꯙꯧꯁꯤꯗ ꯂꯩꯔꯦꯀꯣ ꯂꯥꯏꯟꯙꯧꯒꯤ ꯃꯃꯥꯡꯒꯤꯗꯣ ꯑꯩꯈꯣꯏꯅ ꯐꯃꯦꯟ ꯀꯥꯏꯅ ꯍꯥꯏꯅꯀꯣ ꯑꯗꯨꯒꯤ ꯀꯥꯗꯨꯗ ꯊꯝꯃꯣꯕ ꯑꯗꯨꯗ ꯊꯝꯕ ꯃꯇꯝꯁꯤꯗ ꯅꯦꯒꯦꯇꯤቭ ꯑꯦꯅꯔꯖꯤ ꯂꯣꯏꯅꯃꯛ ꯃꯥꯡꯈꯤꯕ ꯑꯣꯏꯒꯅꯦꯕ ꯑꯩꯈꯣꯏ ꯏꯃꯨꯡꯗ ꯂꯩꯔꯤꯕ ꯈꯣꯠꯂꯤꯕ ꯃꯌꯥꯝꯁꯦꯀꯣ ꯑꯗꯨꯒ ꯃꯥꯒꯤ ꯀꯥꯟꯅꯕꯁꯤꯅ ꯀꯩꯅꯣ ꯍꯥꯏ ꯀꯥꯟꯁꯤꯗꯀꯣ ꯍꯥꯏꯗꯤ ꯂꯟ ꯊꯨꯝ ꯆꯪꯉꯛꯄ ꯑꯣꯏꯔꯦꯀꯣ ꯍꯛꯆꯥꯡꯒꯨꯝꯕ ꯅꯨꯡꯉꯥꯏꯇꯕ ꯈꯣꯠꯇꯕ ꯍꯦꯜꯊ ꯏꯁꯨꯁꯀꯨꯝꯕ ꯂꯩꯕꯁꯦꯀꯣ ꯁꯤꯒꯨꯝꯕ ꯃꯌꯥꯝꯁꯦ ꯉꯥꯛꯊꯣꯛꯄ ꯑꯣꯏꯒꯅꯤꯀꯣ ꯑꯗꯨꯒ ꯑꯃꯅ ꯍꯥꯏꯗꯤ ꯑꯉꯥꯡꯉꯩꯗꯁꯨ ꯑꯩꯒꯤ ꯏꯆꯥ ꯏꯁꯨꯁꯨ ꯐꯕ ꯑꯗꯨꯃꯥꯏꯅ ꯑꯣꯏꯅ ꯑꯣꯏꯕ ꯍꯥꯏꯇꯥꯔꯦꯀꯣ ꯈ꯭ꯋꯥꯏ ꯐꯥꯔꯁꯀꯤꯀꯣ ꯒꯣꯝꯇꯤ ꯆꯀ꯭ꯔꯀꯣ ꯑꯩꯅ ꯃꯃꯤꯡꯁꯦ ꯏꯊꯣꯛꯑꯒꯁꯨ ꯂꯣꯏꯅ ꯊꯝꯃꯦꯀꯣ ꯑꯩꯒꯤ ꯁꯦꯡꯒꯥꯎ ꯁꯦꯝꯕꯗꯗꯤ ꯍꯥꯞꯈꯤꯕꯅꯦ ꯂꯧꯊꯣꯛꯇ꯭ꯔꯦ ꯑꯩꯅ ꯄꯣꯠꯇꯣ ꯑꯃꯨꯛ ꯍꯥꯡꯗꯣꯛꯑꯒ ꯌꯦꯡꯕ ꯈꯣꯠꯄꯗꯣꯀꯣ ꯑꯗꯨꯝ ꯑꯩꯈꯣꯏꯅ ꯒꯨꯒꯜꯗ ꯀꯩꯗ ꯍꯥꯞꯆꯤꯜꯂꯒ ꯌꯦꯡꯉꯨꯀꯣ ꯑꯣꯟꯂꯥꯏꯟꯁꯨ ꯐꯪꯒꯅꯤ ꯑꯗꯣ ꯐꯪꯗ꯭ꯔꯒꯁꯨ ꯃꯅꯤꯄꯨꯔꯗ ꯐꯪꯕꯅꯤꯀꯣ ꯁꯤꯁꯦ ꯀꯗꯥꯏꯗ ꯐꯪꯒꯦ ꯍꯥꯏ ꯀꯥꯟꯁꯤꯗ ꯑꯩꯈꯣꯏꯒꯤ ꯁꯔꯦꯡ ꯌꯣꯟꯐꯝꯗ ꯗꯨꯀꯥꯟ ꯂꯩ ꯍꯥꯏꯕꯅꯦꯕ ꯂꯥꯏꯒꯤ ꯄꯣꯠ ꯌꯣꯟꯐꯝ ꯑꯗꯨꯗ ꯍꯥꯏꯐꯦꯠꯇꯪ ꯍꯪꯕꯤꯌꯣ 2 ꯂꯩ ꯍꯥꯏꯕꯅꯦ ꯍꯥꯏꯗꯤ ꯑꯩꯉꯣꯟꯗ ꯍꯥꯏꯔꯛꯈꯤꯕ ꯂꯩꯀꯣ ꯃꯤꯅ ꯑꯍꯟꯉꯩꯅ ꯑꯗꯨꯗꯨꯅ ꯍꯥꯏꯗꯤ ꯑꯗꯨꯗ ꯍꯥꯏꯐꯦꯠꯇꯪ ꯆꯦꯛ ꯇꯧꯕꯤꯌꯣꯀꯣ 13 ꯈꯛꯇꯪ ꯂꯧꯔꯒ ꯍꯥꯏꯗꯤ ꯆꯍꯤ ꯍꯧꯔꯛꯄꯒꯤꯅꯤꯀꯣ ꯇꯧꯗꯣꯏꯁꯦ ꯍꯧꯖꯤꯛ ꯇꯧꯒꯗꯕ ꯅꯠꯇꯦꯀꯣ ꯂꯥꯛꯀꯗꯧꯔꯤꯕꯁꯤꯗ ꯍꯧꯖꯤꯛꯇꯒꯤ ꯍꯧꯅ ꯑꯔꯦꯟꯖ ꯇꯧꯔꯁꯦꯕ ꯑꯗꯨꯝ ꯊꯝꯅꯕꯒꯤꯗꯃꯛꯇ ꯑꯗꯨꯗꯨꯅ ꯍꯥꯏꯗꯤ ꯐꯥꯔꯁ ꯗꯦ ꯑꯣꯐ ꯗ ꯌꯔꯗ ꯍꯥꯏꯗꯤ ꯁꯤꯒꯨꯝꯕ ꯃꯌꯥꯝꯁꯦ ꯇꯧꯅꯕꯒꯤꯗꯃꯛꯇ ꯈ꯭ꯔꯤꯁꯇꯜ ꯑꯩ 4-5 ꯁꯦꯌꯔ ꯇꯧꯔꯛꯀꯦꯀꯣ ꯍꯟꯗꯛꯀꯤ ꯆꯍꯤꯁꯤꯗ ꯑꯩꯈꯣꯏ ꯏꯃꯨꯡꯁꯤꯗ ꯀꯔꯝꯕ ꯈ꯭ꯔꯤꯁꯇꯜ ꯊꯝꯁꯤꯒꯦ ꯍꯥꯏꯕꯗꯣ ꯁꯤꯕꯗꯨꯅ ꯇꯣꯉꯥꯟꯕ ꯑꯃ ꯑꯣꯏꯈ꯭ꯔꯦꯅꯀꯣ ꯑꯩꯒꯤ ꯈꯨꯠꯇ ꯀꯩꯗ ꯁꯤꯕꯗꯨꯅ ꯇꯣꯉꯥꯟꯕ ꯑꯃ ꯑꯣꯏꯈ꯭ꯔꯦ ꯍꯥꯏꯗꯤ ꯏꯃꯨꯡꯗ ꯑꯩꯒꯤ ꯀꯥꯗ ꯀꯩꯀꯩ ꯊꯝꯒꯗꯒꯦ ꯍꯥꯏꯕꯗꯣ ꯑꯗꯨꯒꯤ ꯃꯇꯥꯡꯗꯅꯤꯀꯣ ꯃꯊꯪꯒꯤ ꯈ꯭ꯔꯤꯁꯇꯜꯁꯦ ꯑꯣꯄꯜꯀꯣ ꯁꯤꯁꯦ ꯂꯣꯏꯅꯃꯛ ꯑꯩꯅ ꯍꯥꯏꯗꯣꯔꯤꯕ 4-5ꯁꯦ ꯂꯣꯏꯅ ꯆꯦꯟꯕꯤꯔꯣꯀꯣ ꯆꯦꯟꯕꯤꯔꯁꯨ ꯌꯥꯔꯦ ꯑꯗꯨꯒ ꯍꯥꯏꯗꯤ ꯅꯨꯡ ꯂꯣꯏꯅ ꯐꯪꯕꯁꯨ ꯌꯥꯏꯀꯣ ꯕꯖꯥꯔꯗ ꯑꯩꯅ ꯈꯟꯕꯗ ꯁꯤ ꯃꯌꯥꯝꯁꯦꯀꯣ ꯑꯣꯄꯜꯁꯦ ꯀꯩꯒꯤꯅꯣ ꯍꯥꯏꯕꯗ ꯃꯦꯗꯤꯀꯦꯜ ꯏꯁꯨꯁ ꯂꯩꯕ ꯈꯣꯠꯄ ꯂꯩꯅꯀꯣ ꯑꯗꯒꯤ ꯃꯤꯠ ꯁꯣꯛꯄ ꯈꯣꯠꯄ ꯈ꯭ꯋꯥꯏ ꯃꯔꯨꯀꯣ ꯑꯗꯨꯝꯕꯗꯁꯨ ꯌꯥꯝꯅ ꯀꯩꯅꯣ ꯐꯩꯀꯣ ꯁꯤꯒꯤꯁꯦ ꯍꯥꯏꯗꯤ ꯃꯥꯗꯤ ꯏꯝꯄ꯭ꯔꯨꯚ ꯑꯣꯏꯍꯟꯕ ꯍꯥꯏꯇꯥꯔꯦꯀꯣ ꯄꯣꯠꯁꯦ ꯑꯗꯨꯒ ꯍꯥꯏꯗꯤ ꯔꯤꯂꯦꯁꯟꯁꯤꯞꯀꯤ ꯃꯇꯥꯡꯗ ꯍꯥꯏꯔꯁꯦ ꯒꯨꯗ ꯂꯛꯀꯤ ꯃꯇꯥꯡꯗ ꯍꯥꯏꯔꯁꯦ ꯑꯗꯒꯤ ꯅꯨꯡꯉꯥꯏꯕ ꯄꯣꯖꯤꯇꯤꯕꯤꯇꯤ ꯁꯤꯒꯨꯝꯕ ꯃꯌꯥꯝꯁꯦ ꯂꯣꯏꯅ ꯑꯦꯇ꯭ꯔꯦꯛ ꯇꯧꯒꯅꯤꯀꯣ ꯂꯨꯍꯣꯡꯕꯒꯨꯝꯕ ꯄꯟꯕ ꯈꯣꯠꯄ ꯌꯥꯝꯅ ꯂꯩꯅꯀꯣ ꯑꯌꯦꯠ ꯑꯄꯟꯒ ꯂꯩꯕꯗꯣ ꯑꯗꯨꯝꯕ ꯃꯌꯥꯝꯗꯨꯁꯨ ꯍꯥꯏꯗꯤ ꯐꯍꯟꯕ ꯍꯥꯏꯇꯥꯔꯦꯀꯣ ꯑꯗꯨꯒ ꯍꯛꯆꯥꯡꯒꯤ ꯑꯣꯏꯅꯁꯨꯀꯣ ꯍꯥꯏꯗꯤ ꯁꯛ ꯑꯣꯏꯔꯣ ꯑꯗꯒꯤ ꯑꯩꯈꯣꯏꯒꯤ ꯀꯩꯅꯣ ꯍꯦꯜꯊꯀꯤ ꯃꯇꯥꯡꯗ ꯍꯥꯏꯔꯁꯤꯅꯦꯀꯣ ꯍꯥꯏꯗꯤ ꯑꯃꯨꯛ ꯍꯦꯟꯅ ꯕ꯭ꯌꯨꯇꯤꯐꯥꯏ ꯑꯣꯏꯍꯟꯕꯗꯣ ꯁꯤꯒꯤ ꯅꯨꯡꯁꯤꯅ ꯍꯥꯏꯇꯥꯔꯦꯀꯣ ꯑꯗꯨꯗꯨꯅ ꯁꯤ ꯊꯝꯕꯒꯤꯁꯨ ꯌꯥꯝꯅ ꯀꯥꯟꯅꯕ ꯂꯩꯒꯅꯤꯀꯣ ꯑꯗꯣ ꯍꯥꯏꯗꯤ ꯑꯩꯈꯣꯏꯒꯤ ꯑꯃ ꯍꯥꯏꯗꯤ ꯈ꯭ꯋꯥꯡꯒꯨꯝꯕ ꯍꯥꯏꯇꯥꯔꯦꯀꯣ ꯍꯥꯏꯗꯤ ꯁ꯭ꯄꯥꯏꯟꯒꯤ ꯀꯩꯅꯣ ꯇꯧꯕ ꯔꯤꯂꯦꯇꯦഡ് ꯏꯁꯨꯁꯀꯨꯝꯕ ꯂꯩꯕꯗꯣ ꯑꯗꯨꯝꯕꯁꯨ ꯍീൽ ꯇꯧꯕ ꯍꯥꯏꯇꯥꯔꯦꯀꯣ ꯃꯥꯁꯦ ꯍീലിꯡ ꯁ꯭ꯇꯣꯟ ꯉꯥꯛꯇꯅꯤꯀꯣ ꯑꯩꯅ ꯍꯥꯏꯔꯤꯕ ꯃꯌꯥꯝꯁꯦ ꯉꯁꯤ ꯇꯥꯛꯏꯕ ꯃꯌꯥꯝꯁꯦꯀꯣ ꯑꯗꯨꯗꯨꯅ ꯍꯥꯏꯗꯤ ꯁꯤꯁꯤꯃꯒ ꯊꯝꯕꯤꯔꯣꯀꯣ ꯍꯥꯏꯗꯤ ꯑꯅꯤꯁꯨꯕ ꯈ꯭ꯔꯤꯁꯇꯜ ꯃꯊꯪꯒꯤꯁꯤꯅꯀꯣ ꯑꯩꯈꯣꯏꯒꯤ ꯒ꯭ꯔꯤꯟ ꯑꯦꯚꯦꯟꯆꯨꯔꯤꯟꯁꯦ ꯑꯩꯈꯣꯏꯅ ꯀꯩꯅꯣꯗ ꯖꯤꯕꯨ ꯁꯤꯝꯕꯜꯒꯗꯣ ꯑꯗꯨꯗꯣ ꯃꯥꯏ ꯀꯩꯅꯣꯗꯣ ꯒ꯭ꯔꯤꯟ ꯀꯩꯅꯣꯗꯣ ꯑꯗꯨꯒꯤ ꯈ꯭ꯔꯤꯁꯇꯜꯗꯣ ꯒ꯭ꯔꯤꯟ ꯑꯦꯚꯦꯟꯆꯨꯔꯤꯟꯅꯤꯀꯣ ꯑꯗꯒꯤ ꯑꯩꯅ ꯃꯃꯥꯡꯗ ꯁꯦꯡꯒꯥꯎ ꯁꯥꯔꯒ ꯍꯥꯞꯈꯤꯕꯗꯣ ꯄꯨꯔꯅꯤꯃꯥꯅ ꯃꯅꯤꯕꯣꯜꯗ ꯑꯣꯏꯔ ꯃꯥꯜꯂꯦ ꯑꯗꯨꯗ ꯍꯥꯞꯈꯤꯕꯗꯣ ꯑꯗꯨꯒꯤ ꯈ꯭ꯔꯤꯁꯇꯜ ꯑꯁꯪꯕꯗꯨꯅꯤꯀꯣ ꯍꯥꯏꯁꯦ ꯁꯤꯁꯦꯀꯣ ꯁꯤ ꯁ꯭ꯇꯣꯟꯁꯦ ꯀꯃꯥꯏꯅ ꯍꯥꯏꯅꯒꯦ ꯀꯩ ꯍꯥꯏꯅꯒꯦ ꯍꯥꯏꯗꯤ ꯈ꯭ꯔꯤꯁꯇꯜꯁꯦꯀꯣ ꯍꯥꯏꯗꯤ ꯁꯤꯁꯦ ꯏꯠꯁ ꯈ꯭ꯔꯤꯁꯇꯜ ꯑꯣꯐ ꯑꯣꯄꯣꯔꯆꯨꯅꯤꯇꯤꯁ ꯀꯥꯏꯅꯒ ꯍꯥꯏꯅꯩꯌꯦꯕ ꯁꯤꯒꯤ ꯁ꯭ꯇꯣꯟꯁꯦꯀꯣ ꯑꯗꯨꯗꯨꯅ ꯁꯤꯁꯤꯅ ꯍꯥꯏꯗꯤ ꯂꯟ ꯊꯨꯝꯒꯤ ꯀꯩꯒꯤ ꯍꯥꯏꯔꯒꯗꯤ ꯈ꯭ꯋꯥꯏꯗꯒꯤ ꯑꯦꯇ꯭ꯔꯦꯛ ꯇꯧꯕ ꯅꯨꯡ ꯑꯣꯏꯗꯣꯏꯅꯦꯕ ꯁꯤꯁꯦꯀꯣ ꯑꯗꯣ ꯑꯩꯉꯣꯟꯗ ꯂꯩꯕꯗꯤ ꯂꯣꯏ ꯂꯩ ꯎꯄꯨꯗ ꯂꯣꯏ ꯌꯥꯎꯔꯒ ꯂꯩꯔꯦ ꯁꯤꯒꯤ ꯄꯣꯠ ꯃꯌꯥꯝꯁꯦ ꯑꯩꯅ ꯍꯥꯏꯗꯤ ꯉꯁꯥꯏꯒꯤ ꯑꯩꯅ ꯄꯣꯠ ꯑꯃ ꯁꯦꯝꯃꯒ ꯊꯝꯈꯤꯕꯅ ꯑꯩꯅ ꯂꯦꯡꯅꯤꯡꯗ꯭ꯔꯕ ꯉꯁꯥꯏꯒꯤ ꯑꯗꯣ ꯑꯩꯅ ꯃꯃꯥꯡꯗ ꯁꯣ ꯇꯧꯈ꯭ꯔꯤꯅꯀꯣ ꯑꯩꯅ ꯃꯃꯥꯡꯗ ꯁꯤ ꯍꯥꯞꯄꯨ ꯒ꯭ꯔꯤꯟ ꯃꯆꯨꯒꯤ ꯅꯨꯡ ꯍꯥꯞꯄꯨ ꯈꯣꯠꯂꯣꯏꯅ ꯇꯧꯕꯗꯣ ꯑꯗꯨꯒꯤ ꯒ꯭ꯔꯤꯟꯗꯨꯅꯦꯀꯣ ꯑꯗꯨꯅ ꯃꯃꯤꯡꯗꯣ ꯑꯩꯅ ꯁꯨꯃꯥꯏꯅ ꯂꯣꯏ ꯏꯊꯣꯛꯑꯕꯅꯤ나 ꯍꯥꯏꯗꯤ ꯁꯤꯗ ꯎꯁꯨ ꯎꯔꯦꯅ ꯐꯖꯅ ꯍꯥꯏꯗꯤ ꯌꯥꯝ ꯀ꯭ꯂꯤꯌꯔꯂꯤ ꯏꯔꯕꯅꯤꯅ ꯍꯥꯏꯗꯤꯀꯣ ꯑꯗꯨꯝ ꯌꯦꯡꯕꯤꯔꯣꯀꯣ ꯁ꯭ꯄꯦꯂꯤꯡꯁꯦ ꯑꯗꯨꯒ ꯒꯨꯒꯜꯗ ꯍꯥꯞꯆꯜꯂꯒ ꯑꯗꯨꯝ ꯌꯦꯡꯕꯤꯌꯣ ꯑꯗꯣ ꯁꯤꯒꯤ ꯒꯣꯝꯇꯤ ꯆꯀ꯭ꯔ ꯀꯥꯏ ꯍꯥꯏꯁꯤꯗꯤ ꯍꯥꯏꯗꯤ ꯑꯗꯨꯝ ꯑꯩꯈꯣꯏ ꯂꯥꯏ ꯈꯣꯏꯔꯝꯕꯗ ꯍꯥꯞꯅꯕꯅꯦꯕ ꯃꯅꯤꯄꯨꯔꯗꯁꯨ ꯂꯩꯕꯤꯌꯣꯕ ꯑꯗꯨꯝ ꯀꯩꯁꯨ ꯀꯥꯏꯗꯦ ꯑꯣꯄꯜꯁꯨ ꯑꯗꯨꯝ ꯐꯪꯅꯤꯀꯣ ꯅꯨꯡ ꯑꯉꯧꯕꯅꯤꯀꯣ ꯑꯗꯨꯒ ꯒ꯭ꯔꯤꯟ ꯑꯦꯚꯦꯟꯆꯨꯔꯤꯟꯁꯦ ꯑꯩꯈꯣꯏꯗꯤ ꯏꯃꯔꯜ ꯍꯥꯏꯐꯦꯠ ꯃꯥꯟꯕꯅꯦꯀꯣ ꯑꯗꯨꯒ ꯅꯨꯡꯗꯨꯗꯤ ꯍꯥꯏꯗꯤ ꯃꯄꯣꯞ ꯈꯤꯇꯪ ꯆꯥꯎꯒꯅꯤꯀꯣ ꯑꯗꯨꯒꯤ ꯅꯨꯡꯗꯨꯗꯤꯀꯣ ꯑꯗꯣ ꯁꯤꯁꯤꯃꯒ ꯊꯝꯕꯤꯕ ꯌꯥꯔꯦꯀꯣ ꯑꯗꯣ ꯁꯤꯁꯦ ꯑꯩꯈꯣꯏꯅ ꯀꯩꯅꯣ ꯇꯧꯕ ꯖꯒꯥ ꯍꯥꯏꯇꯥꯔꯦ ꯎꯄꯨꯒꯨꯝꯕ ꯀꯩꯒꯨꯝꯕꯗ ꯊꯝꯕꯤꯌꯣꯕ ꯁꯤꯒꯤ ꯄꯣꯠꯁꯤꯅ ꯑꯗꯒꯤ ꯑꯣꯄꯜꯁꯤꯁꯨ ꯉꯥꯏꯔꯦꯀꯣ ꯑꯣꯄꯜꯁꯨ ꯑꯗꯨꯝ ꯍꯥꯏꯗꯤ ꯎꯄꯨꯗ ꯀꯩꯗ ꯑꯗꯨꯝ ꯊꯝꯕꯤꯌꯣ ꯁꯤꯒꯤ ꯄꯣꯠꯁꯤꯁꯨ ꯃꯊꯪꯒꯤ ꯁꯤꯇ꯭ꯔꯤꯟꯁꯤꯅ ꯑꯃꯨꯛ ꯀꯃꯥꯏꯅ ꯀꯗꯥꯏ ꯀꯩꯒꯤꯅꯣ ꯍꯥꯏꯕ ꯃꯇꯝꯁꯤꯗꯀꯣ
confidence ꯍꯥꯏꯇꯥꯔꯦꯀꯣ ꯑꯩꯈꯣꯏꯒꯤ confidence boost ꯇꯧꯒꯅꯤꯀꯣ citrine confidence boost ꯇꯧꯒꯅꯤ ꯑꯗꯨꯒ mood swings ꯀꯨꯝꯕ ꯌꯥꯝꯅ ꯂꯩꯕ ꯃꯤ ꯑꯣꯏꯇꯥꯔꯒꯗꯤꯀꯣ ꯍꯥꯏꯗꯤ ꯁꯤ ꯇꯧꯕꯤꯌꯨ ꯍꯥꯏꯗꯤ moodꯁꯦ ꯍꯥꯏꯗꯤ ꯑꯗꯨꯝ ꯅꯨꯡꯉꯥꯏꯔꯒ ꯂꯩꯕꯗꯣ ꯑꯗꯨꯃꯥꯏꯅ ꯑꯣꯏꯅ ꯑꯣꯏꯕ ꯍꯥꯏꯇꯥꯔꯦꯀꯣ ꯑꯗꯨꯒ ꯁꯤꯗ ꯑꯩꯈꯣꯏꯒꯤ ꯅꯨꯄꯤꯒꯤ ꯑꯣꯏꯕ ꯏꯁꯨꯁꯀꯨꯝꯕ ꯀꯩꯒꯨꯝꯕ ꯂꯩꯕ ꯂꯩꯅꯀꯣ ꯍꯥꯏꯗꯤ ꯔꯤꯂꯦꯇꯦഡ് ꯍꯦꯜꯊ ꯏꯁꯨꯁ ꯑꯗꯨꯒꯤ ꯑꯣꯏꯅꯁꯨ ꯁꯤꯖꯤꯟꯅꯕꯤꯕ ꯌꯥꯏꯀꯣ ꯁꯤꯇ꯭ꯔꯤꯟꯁꯦ ꯑꯗꯣ ꯁꯤꯁꯦꯀꯣ ꯑꯩꯈꯣꯏꯅ ꯉꯁꯥꯏꯒꯤ crystal ꯑꯣꯏꯅ ꯀꯩꯅꯣ ꯇꯧꯔ ꯊꯝꯈꯤꯕꯗꯨꯅ ꯃꯈꯜ ꯑꯃ ꯑꯗꯨ ꯅꯠꯇꯕꯤꯗ ꯃꯄꯥꯟꯗ ꯂꯩꯕ ꯑꯩꯒꯤ ꯎꯄꯨ ꯂꯩꯇꯦ ꯍꯣꯁꯇꯦꯜꯗ ꯂꯩꯌꯦ ꯈꯣꯠꯂꯦ ꯑꯗꯨꯃꯥꯏꯅꯒꯨꯝꯕ ꯂꯩꯔꯒꯗꯤ ꯕ꯭ꯔꯦꯁꯂꯦꯠ ꯉꯥꯛꯇ ꯑꯣꯏꯅ ꯁꯤꯕꯤꯌꯨꯀꯣ ꯁꯤꯁꯦ ꯑꯣꯄꯜꯒꯤ ꯕ꯭ꯔꯦꯁꯂꯦꯠ ꯊꯣꯛꯑꯝꯒꯅꯤꯀꯣ ꯑꯗꯨꯒ ꯀꯩꯅꯣꯒꯤ ꯍꯥꯏꯗꯤ ꯁꯤ ꯒ꯭ꯔꯤꯟ ꯑꯦꯚꯦꯟꯆꯨꯔꯦꯟ ꯁꯤꯇ꯭ꯔꯤꯟꯒꯤꯗꯤ ꯕ꯭ꯔꯦꯁꯂꯦꯠ ꯊꯣꯛꯄꯅꯤꯀꯣ ꯑꯗꯨꯅ ꯕ꯭ꯔꯦꯁꯂꯦꯠ ꯆꯦꯟꯕꯤꯌꯣꯀꯣ ꯑꯦꯃꯥꯖꯣꯟꯗꯩ ꯀꯩꯗꯩ ꯌꯥꯎꯕꯅꯤꯀꯣ ꯑꯗꯨꯝ ꯑꯗꯨꯅ ꯍꯥꯏꯗꯤ ꯕ꯭ꯔꯦꯁꯂꯦꯠ ꯆꯦꯟꯕꯤꯔꯁꯨ ꯌꯥꯏ ꯑꯗꯨꯒ crystal ꯑꯣꯏꯅ ꯑꯩꯒꯤ ꯀꯩꯅꯣꯗ ꯊꯝꯃꯁꯨ ꯌꯥꯏꯀꯣ ꯑꯗꯨꯒ ꯑꯃꯈꯛꯇꯪꯒ ꯁꯦꯌꯔ ꯇꯧꯔꯛꯈꯤꯀꯣ ꯅꯨꯡ ꯂꯥꯁꯀꯤ ꯅꯨꯡ ꯑꯦꯃꯦꯊꯤꯁ ꯑꯃꯈꯛꯇꯪꯒ ꯑꯦꯃꯦꯊꯤꯁꯀꯤ ꯀꯥꯟꯅꯕꯁꯦ ꯀꯩꯅꯣ ꯍꯥꯏꯕꯗꯣ ꯑꯗꯨꯃꯒ ꯑꯗꯨꯒ ꯂꯥꯁꯀꯤ ꯑꯃꯈꯛꯇꯪꯒꯀꯣ crystal ꯃꯉꯥꯁꯦꯀꯣ ꯍꯟꯗꯛ ꯆꯍꯤꯁꯤꯗ ꯂꯣꯏꯅ ꯂꯩꯔꯒ ꯊꯝꯕꯤꯒꯗꯕ ꯃꯌꯥꯝꯁꯦꯀꯣ ꯑꯦꯃꯦꯊꯤꯁꯀꯣ ꯑꯦꯃꯦꯊꯤꯁꯁꯦ ꯑꯉꯥꯡꯒꯤ ꯑꯣꯏꯅꯁꯨ ꯌꯥꯝ ꯐꯩꯀꯣ ꯍꯥꯏꯗꯤ ꯑꯉꯥꯡꯒꯤ ꯑꯣꯏꯅ ꯍꯥꯏꯔꯒꯁꯨ ꯑꯩꯅ ꯍꯥꯏꯗꯤ ꯃꯣꯏꯒꯤ ꯑꯦꯃꯦꯊꯤꯁꯀꯤ crystal ꯄꯤꯔꯥꯃꯤꯗꯀꯨꯝꯕꯁꯦ ꯇꯦꯕꯜꯗ ꯀꯩꯗ ꯂꯩꯔꯒ ꯊꯝꯕꯤꯌꯣ ꯍꯥꯏꯕꯗ ꯑꯉꯥꯡꯒꯤ ꯁ꯭ꯇꯗꯤ ꯇꯦꯕꯜꯒꯨꯝꯕꯁꯤꯗꯀꯣ ꯑꯗꯨꯗꯨꯅ ꯃꯣꯏꯗ ꯑꯃꯨꯛ ꯍꯦꯟꯅ ꯍꯥꯏꯗꯤ ꯀꯣꯟꯁꯦꯟꯇ꯭ꯔꯦꯠ ꯇꯧꯕ ꯉꯝꯕ ꯑꯗꯒꯤ ꯃꯥꯏꯟ ꯀꯥꯝ ꯑꯣꯏꯍꯟꯕꯀꯣ ꯍꯥꯏꯗꯤ ꯁꯥꯎꯕ ꯈꯣꯠꯄ ꯐꯥꯗꯒꯅꯦꯕ ꯑꯗꯨꯝ ꯍꯥꯏꯗꯤ ꯑꯀꯤꯕ ꯃꯉꯣꯟꯗ ꯑꯀꯤꯕ ꯂꯩꯅꯀꯣ ꯍꯥꯏꯗꯤ ꯑꯦꯛꯖꯥꯝ ꯃꯌꯥꯗꯒ ꯑꯣꯏꯔꯒꯗꯤ ꯉꯁꯥꯏ ꯑꯉꯥꯡꯗꯨꯅ ꯄꯥꯈꯤꯕ ꯃꯌꯥꯝꯗꯣ ꯂꯣꯏꯅ ꯀꯥꯎꯊꯣꯛꯄꯗꯣ ꯑꯗꯨꯗꯨꯅ ꯉꯁꯥꯏꯒꯤ ꯑꯗꯨꯗ ꯂꯩꯕ ꯃꯥꯒꯤ ꯀꯤꯕ ꯈꯣꯠꯄ ꯃꯌꯥꯝꯗꯣ ꯑꯗꯨꯝꯕ ꯃꯌꯥꯝꯗꯁꯨ ꯍꯥꯏꯗꯤ ꯃꯇꯦꯡ ꯑꯣꯏꯒꯅꯤꯀꯣ ꯑꯗꯨꯗꯨꯅ ꯍꯥꯏꯗꯤ ꯑꯦꯃꯦꯊꯤꯁꯀꯤ crystal ꯑꯃ ꯂꯥꯏꯔꯤꯛ ꯇꯧꯐꯝꯒꯤ ꯇꯦꯕꯜꯗꯨꯗ crystal pyramid ꯁ꯭ꯋꯥꯏꯃꯨꯛ ꯆꯥꯎꯕ ꯑꯃꯀꯣ ꯑꯗꯨꯃꯥꯏꯅ ꯇꯧꯔꯒ ꯂꯩꯔꯒ ꯁꯤꯁꯦ ꯊꯝꯕꯤꯔꯣꯀꯣ ꯑꯗꯨꯒ ꯀꯣꯛ ꯌꯥꯝꯅ ꯆꯤꯛꯄ ꯈꯣꯠꯄ ꯑꯃ ꯂꯩꯅꯀꯣ ꯑꯗꯨꯝꯕꯗꯁꯨ ꯌꯥꯝꯅ ꯃꯇꯦꯡ ꯑꯣꯏꯒꯅꯤꯀோ ꯑꯗꯣ ꯁꯤꯗ ꯂꯩꯔꯦ ꯂꯥꯛꯀꯗꯧꯕ ꯆꯍꯤꯁꯤꯗ ꯀꯔꯝꯕ crystal ꯀꯣ ꯑꯩꯅ ꯂꯩꯒꯗꯒꯦ ꯍꯥꯏꯕꯗꯣ ꯂꯩꯔꯒ ꯑꯩꯒꯤ ꯌꯨꯝꯗ ꯊꯝꯒꯗꯒꯦ ꯍꯥꯏꯕꯗꯣ ꯍꯧꯖꯤꯛꯇꯒꯤ ꯑꯗꯨꯝ ꯑꯣꯔꯗꯔ ꯇꯧꯔꯒ ꯊꯝꯕꯤꯔꯣ ꯑꯗꯨꯒ ꯍꯥꯏꯗꯤ ꯇꯥꯡ ꯑꯃꯗꯒꯤ ꯐꯖꯅ ꯍꯥꯏꯇꯥꯔꯦꯀꯣ ꯍꯥꯏꯗꯤ ꯆꯥꯝꯊꯣꯛꯑꯒ ꯁꯦꯡꯗꯣꯛꯑꯒ ꯍꯥꯏꯗꯤ ꯄꯣꯠꯁꯦ ꯌꯨꯁ ꯇꯧꯔꯁꯦꯕꯀꯣ ꯑꯗꯣ ꯁꯤꯗ ꯂꯩꯔꯦ ꯉꯁꯤꯒꯤ ꯚꯤꯗꯤꯑꯣꯁꯦ ꯑꯅꯧꯕ ꯆꯍꯤꯒꯤ ꯍꯥꯏꯐꯦꯠꯇꯪ ꯃꯆꯥ ꯑꯩꯅ ꯇꯞꯅ ꯇꯞꯅ ꯀꯩꯀꯩ ꯇꯧ ꯌꯥꯒꯗꯒꯦ ꯍꯥꯏꯕꯗꯣ ꯑꯩ ꯁꯦꯌꯔ ꯇꯧꯖꯔꯛꯑꯒꯦꯀꯣ ꯊꯦꯡꯛ ꯌꯨ